ꯌꯨꯇꯨꯕ ꯆꯦꯅꯦꯜ ꯃꯌꯥꯝꯕꯨ ꯇꯔꯥꯝꯅ ꯑꯣꯛꯆꯔꯤ꯫ ꯂꯣꯏꯅꯅ ꯉꯁꯤꯒꯤ ꯃꯔꯨꯑꯣꯏꯕ ꯄꯥꯎꯁꯤꯡ ꯄꯤꯖꯔꯤ꯫ ꯀꯥꯡꯄꯣꯛꯄꯤꯗ ꯂꯝ ꯑꯦꯀꯔ 69ꯗ ꯊꯥꯔꯝꯕ ꯄꯣꯄꯤ ꯌꯥꯟꯊꯠꯈ꯭ꯔꯦ꯫ ꯂꯣ ꯊꯨꯒꯥꯏꯔꯒ ꯃꯐꯝ ꯀꯌꯥꯗ ꯄꯣꯄꯤ ꯄꯥꯝꯕꯤ ꯄꯥꯛꯇꯛꯅꯅ ꯊꯥꯕꯒꯤ ꯃꯃꯤꯡ ꯆꯠꯂꯤꯕ ꯀꯥꯡꯄꯣꯛꯄꯤ ꯗꯤꯁꯇ꯭ꯔꯤꯛꯇ ꯃꯈꯥ ꯇꯥꯅ ꯁꯦꯀ꯭ꯌꯨꯔꯤꯇꯤꯒꯤ ꯑꯄꯨꯟꯕ ꯀꯥꯡꯕꯨꯅ ꯂꯦꯞꯇꯅ ꯄꯣꯄꯤ ꯄꯥꯛꯇꯛꯅꯅ ꯊꯥꯔꯝꯕ ꯃꯐꯝ ꯀꯌꯥ ꯃꯥꯡꯍꯟ ꯇꯥꯛꯍꯟꯕ ꯊꯕꯛ ꯆꯠꯊꯔꯤ꯫ ꯗꯤꯁꯇ꯭ꯔꯤꯛ ꯑꯁꯤꯗ ꯍꯧꯈꯤꯕ ꯇꯥꯡ 5 ꯑꯃꯁꯨꯡ 6ꯇ ꯆꯠꯊꯈꯤꯕ ꯑꯦꯟꯇꯤ ꯅꯥꯔꯀꯣꯇꯤꯛ ꯑꯣꯄꯔꯦꯁꯟꯒꯤ ꯃꯅꯨꯡ ꯆꯟꯅ ꯃꯨꯈꯥꯏ ꯑꯁꯥꯡ, ꯂꯥꯂꯣꯏ, ꯋꯥꯀꯣꯠꯐꯥꯏ, ꯖꯦꯜꯁꯥꯡ ꯑꯃꯗꯤ ꯀꯥꯡꯄꯣꯛꯄꯤ ꯄꯨꯂꯤꯁ ꯁ꯭ꯇꯦꯁꯟꯅ ꯀꯣꯟꯕ ꯃꯅꯥꯛ ꯅꯛꯄ ꯑꯀꯣꯏꯕꯗ ꯃꯐꯝ ꯀꯌꯥꯗ ꯆꯠꯊꯈꯤꯕ ꯑꯣꯄꯔꯦꯁꯟꯗ ꯄꯨꯟꯅ ꯂꯝ ꯑꯦꯀꯔ 69ꯗ ꯂꯣꯅ ꯌꯥꯗꯦ ꯍꯥꯏꯔꯕꯁꯨ ꯃꯗꯨꯕꯨ ꯊꯨꯒꯥꯏꯗꯨꯅ ꯌꯥꯝꯂꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ ꯍꯥꯏꯔꯤ꯫ ꯆꯠꯊꯈꯤꯕ ꯑꯣꯄꯔꯦꯁꯟ ꯑꯗꯨꯗ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨꯒ ꯂꯣꯏꯅꯅ ꯅꯥꯔꯀꯣꯇꯤꯛꯁ ꯀꯟꯇ꯭ꯔꯣꯜ ꯕ꯭ꯌꯨꯔꯣ ꯑꯃꯗꯤ ꯃꯅꯤꯄꯨꯔ ꯂꯩꯉꯥꯛꯀꯤ ꯐꯣꯔꯦꯁ ꯗꯤꯄꯥꯔꯠꯃꯦꯟꯠꯀꯤ ꯄꯥꯔꯁꯣꯅꯦꯜ ꯀꯥꯡꯕꯨꯁꯨ ꯁꯔꯨꯛ ꯌꯥꯈꯤ꯫ ꯆꯠꯊꯈꯤꯕ ꯑꯣꯄꯔꯦꯁꯟ ꯑꯗꯨꯗ ꯅꯤꯌꯣꯝ ꯂꯥꯟꯅ ꯊꯥꯖꯤꯜꯂꯝꯕꯅꯤ ꯍꯥꯏꯕ ꯈꯥꯡꯄꯣꯛꯁꯪ 38 ꯃꯥꯡꯍꯟ ꯇꯥꯛꯍꯟꯈꯤ, ꯂꯣꯏꯅꯅ ꯍꯥꯔ ꯕꯦꯒ 44, ꯍꯔꯕꯤꯁꯥꯏꯠ ꯕꯣꯇꯜ 43, ꯊꯨꯝꯒꯤ ꯕꯦꯒ 26, ꯁ꯭ꯄ꯭ꯔꯦ ꯀꯌꯥ, ꯄꯝ, ꯑꯇꯣꯞꯄ ꯈꯨꯠꯁꯨ ꯈꯨꯠꯂꯥꯏ ꯀꯌꯥꯁꯨ ꯐꯪꯕ ꯉꯝꯈꯤ꯫ ꯄꯣꯄꯤ ꯄꯥꯝꯕꯤꯒꯤ ꯃꯥꯌꯣꯛꯇ ꯆꯠꯊꯈꯤꯕ ꯑꯣꯄꯔꯦꯁꯟ ꯑꯗꯨꯒꯤꯗꯃꯛ ꯍꯥꯟꯅꯒꯤ ꯆꯤꯐ ꯃꯤꯅꯤꯁꯇꯔ ꯑꯦꯟ ꯕꯤꯔꯦꯟꯅ ꯃꯅꯤꯄꯨꯔꯒꯤ ꯒꯕꯔꯅꯔ ꯑꯃꯗꯤ ꯂꯩꯉꯥꯛꯄꯨ ꯊꯥꯒꯠꯄ ꯐꯣꯡꯗꯣꯔꯛꯈꯤ꯫ ꯏꯟꯗꯤꯌꯥꯗꯒꯤ ꯑꯋꯥꯡ ꯅꯣꯡꯄꯣꯛꯀꯤ ꯁ꯭ꯇꯦꯠ ꯇꯔꯦꯠ ꯃꯅꯤꯡ ꯃꯈꯥ ꯇꯝꯕ ꯂꯩꯕꯥꯛ ꯑꯃ ꯑꯣꯏꯗ꯭ꯔꯤ ꯐꯥꯎꯕ ꯕꯪꯒ꯭ꯂꯥꯗꯦꯁ ꯂꯩꯕꯥꯛ ꯑꯁꯤ ꯁꯥꯐꯅꯤꯡꯉꯥꯏ ꯑꯣꯏꯗꯦ, ꯀꯔꯅꯦꯜ ꯑꯕꯗꯨꯜ꯫ ꯕꯪꯒ꯭ꯂꯥꯗꯦꯁꯇ ꯁꯦꯈ ꯍꯁꯤꯅꯥꯅ ꯂꯨꯆꯤꯡꯕ ꯂꯩꯉꯥꯛ ꯃꯔꯨ ꯐꯨꯛꯈ꯭ꯔꯕ ꯃꯇꯨꯡ ꯆꯔꯥꯡꯅꯕ ꯂꯣꯏꯗ꯭ꯔꯤꯕ ꯂꯩꯕꯥꯛ ꯑꯁꯤꯗ ꯇꯣꯉꯥꯟ ꯇꯣꯉꯥꯟꯕ ꯏꯂꯤꯃꯦꯟꯠ ꯀꯌꯥꯅ ꯐꯣꯡꯅ ꯏꯟꯗꯤꯌꯥꯒꯤ ꯑꯋꯥꯡ ꯅꯣꯡꯄꯣꯛꯀꯤ ꯁ꯭ꯇꯦꯠꯁꯤꯡ ꯑꯁꯤ ꯇꯣꯈꯥꯏꯅꯅꯕ ꯋꯥꯐꯝ ꯀꯌꯥ ꯐꯣꯡꯗꯣꯔꯛꯂꯤ꯫ ꯏꯟꯗꯤꯌꯥꯗꯒꯤ ꯑꯋꯥꯡ ꯅꯣꯡꯄꯣꯛꯀꯤ ꯁ꯭ꯇꯦꯠ ꯇꯔꯦꯠ ꯇꯣꯉꯥꯟ ꯇꯥꯍꯟꯕꯒꯤ ꯋꯥꯐꯝ ꯐꯣꯡꯗꯣꯛꯈꯤꯕꯒ ꯂꯣꯏꯅꯅ ꯁ꯭ꯇꯦꯠ ꯇꯔꯦꯠ ꯑꯁꯤꯅ ꯃꯅꯤꯡ ꯃꯈꯥ ꯇꯝꯕ ꯂꯩꯕꯥꯛ ꯑꯃ ꯑꯣꯏꯗ꯭ꯔꯤ ꯐꯥꯎꯕ ꯕꯪꯒ꯭ꯂꯥꯗꯦꯁ ꯂꯩꯕꯥꯛ ꯑꯁꯤ ꯁꯥꯐꯅꯤꯡꯉꯥꯏ ꯑꯣꯏꯗꯦ ꯍꯥꯏꯅ ꯕꯪꯒ꯭ꯂꯥꯗꯦꯁꯀꯤ ꯂꯩꯕꯥꯛꯀꯤ ꯍꯥꯟꯅꯒꯤ ꯑꯥꯔꯃꯤ ꯑꯣꯐꯤꯁꯔ ꯀꯔꯅꯦꯜ ꯑꯕꯗꯨꯜ ꯍꯛꯅ ꯐꯣꯡꯗꯣꯛꯈ꯭ꯔꯦ꯫ ꯕꯪꯒ꯭ꯂꯥꯗꯦꯁ ꯑꯥꯔꯃꯤꯒꯤ ꯍꯥꯟꯅꯒꯤ ꯑꯥꯔꯃꯤ ꯑꯣꯐꯤꯁꯥꯔ ꯑꯃꯁꯨ ꯑꯣꯏꯔꯝꯕꯗ ꯅꯠꯇꯅ ꯕꯪꯒ꯭ꯂꯥꯗꯦꯁ ꯅꯦꯁꯅꯦꯂꯤꯁ ꯄꯥꯔꯇꯤꯒꯤ ꯂꯨꯆꯤꯡꯕ ꯑꯃꯁꯨ ꯑꯣꯏꯔꯤꯕ ꯀꯔꯅꯦꯜ ꯑꯕꯗꯨꯜ ꯍꯛꯀꯤ ꯋꯥꯐꯝ ꯑꯁꯤ ꯄꯥꯛ ꯁꯟꯅ ꯁꯟꯗꯣꯔꯛꯄ ꯂꯣꯏꯅꯅ ꯕꯪꯒ꯭ꯂꯥꯗꯦꯁꯇ ꯑꯦꯟꯇꯤ ꯏꯟꯗꯤꯌꯥꯟ ꯑꯣꯏꯕ ꯄꯣꯂꯤꯇꯤꯀꯦꯜ ꯑꯃꯗꯤ ꯃꯤꯂꯤꯇꯔꯤꯒꯤ ꯃꯇꯥꯡꯗ ꯑꯔꯨꯕ ꯋꯥꯐꯝ ꯑꯃ ꯑꯣꯏꯔꯛꯂꯤ꯫ ꯕꯪꯒ꯭ꯂꯥꯗꯦꯁꯇ ꯄꯥꯡꯊꯣꯛꯄ ꯅꯍꯥꯁꯤꯡꯒꯤ ꯊꯧꯔꯝ ꯑꯃꯗ ꯀꯔꯅꯦꯜ ꯑꯕꯗꯨꯜ ꯍꯛꯅ ꯂꯩꯕꯥꯛ ꯑꯗꯨꯒꯤ ꯅꯍꯥꯁꯤꯡꯕꯨ ꯏꯟꯗꯤꯌꯥꯒꯤ ꯃꯥꯌꯣꯛꯇ ꯏꯟꯁꯤꯜꯗꯨꯅ ꯃꯤꯂꯤꯇꯔꯤꯒꯤ ꯇ꯭ꯔꯦꯅꯤꯡꯁꯨ ꯁꯔꯨꯛ ꯌꯥꯕ ꯃꯊꯧ ꯇꯥꯏ ꯍꯥꯏꯈꯤ꯫ ꯃꯍꯥꯛꯅ ꯃꯈꯥ ꯇꯥꯅ ꯏꯟꯗꯤꯌꯥꯕꯨ ꯃꯔꯥꯜ ꯁꯤꯔꯗꯨꯅ ꯍꯥꯏꯈꯤꯕꯗ ꯏꯟꯗꯤꯌꯥꯅ ꯕꯪꯒ꯭ꯂꯥꯗꯦꯁ ꯂꯩꯕꯥꯛꯀꯤ ꯆꯤꯇꯥꯒꯣꯡ ꯍꯤꯜꯗ ꯃꯤꯠꯌꯦꯡ ꯆꯜꯂꯤ ꯍꯥꯏꯅ ꯃꯔꯥꯜ ꯁꯤꯈꯤ꯫ ꯑꯁꯤꯒꯨꯝꯕ ꯋꯥꯐꯝ ꯑꯁꯤꯅ ꯃꯔꯝ ꯑꯣꯏꯔꯒ ꯆꯔꯥꯡꯅꯔꯤꯕ ꯕꯪꯒ꯭ꯂꯥꯗꯦꯁꯇ ꯑꯦꯟꯇꯤ ꯏꯟꯗꯤꯌꯥ ꯑꯣꯏꯕ ꯋꯥꯐꯝ ꯑꯃ ꯂꯥꯛꯂꯤ꯫ ꯀꯔꯅꯦꯜ ꯑꯕꯗꯨꯜ ꯍꯛ ꯑꯁꯤ ꯖꯃꯥ-ꯏꯠ-ꯏꯁꯂꯥꯝꯒꯤ ꯋꯥꯈꯜꯂꯣꯟꯒ ꯂꯣꯏꯅꯅ ꯀꯨꯝꯖꯥ ꯁꯣꯛ 2023ꯒꯤ ꯊꯕꯛꯇꯒꯤ ꯄꯣꯊꯥꯔꯕ ꯃꯇꯨꯡ ꯈꯦꯂꯦꯗꯥ ꯖꯤꯍꯥꯒꯤ ꯕꯪꯒ꯭ꯂꯥꯗꯦꯁ ꯅꯦꯁꯅꯦꯂꯤꯁ ꯄꯥꯔꯇꯤꯗ ꯖꯣꯏꯟ ꯇꯧꯈꯤꯕꯅꯤ꯫ ꯍꯥꯏꯔꯤꯕ ꯖꯃꯥꯠ ꯑꯃꯁꯨꯡ BNP ꯑꯅꯤ ꯑꯁꯤ ꯑꯦꯟꯇꯤ ꯏꯟꯗꯤꯌꯥꯟ ꯑꯣꯏꯕꯒꯤꯗꯃꯛꯇ ꯃꯤꯌꯥꯝꯅ ꯈꯪꯅꯗꯨꯅ ꯂꯥꯛꯂꯤꯕꯅꯤ꯫ ꯀꯔꯅꯦꯜ ꯑꯁꯤꯅ ꯐꯣꯡꯗꯣꯛꯈꯤꯕ ꯋꯥꯐꯝ ꯑꯁꯤꯒꯤ ꯃꯇꯥꯡꯗ ꯕꯪꯒ꯭ꯂꯥꯗꯦꯁ ꯂꯩꯕꯥꯛ ꯍꯧꯖꯤꯛ ꯑꯣꯏꯔꯤꯕ ꯏꯟꯇꯔꯤꯝ ꯒꯣꯚꯔꯟꯃꯦꯟꯠꯀꯤ ꯂꯨꯆꯤꯡꯕ ꯑꯍꯃꯗ ꯌꯨꯅꯨꯁꯅ ꯏꯟꯗꯤꯌꯥꯒꯤ ꯑꯋꯥꯡ ꯅꯣꯡꯄꯣꯛ ꯁ꯭ꯇꯦꯠꯁꯤꯡ ꯑꯁꯤ ꯂꯦꯟꯂꯣꯛ ꯔꯤꯖꯟꯅꯤ ꯍꯥꯏꯔꯗꯨꯅ ꯍꯥꯏꯔꯤꯕ ꯁ꯭ꯇꯦꯠꯁꯤꯡ ꯑꯁꯤ ꯁꯨꯞꯅꯇꯒꯤ ꯁꯤꯂꯤꯒꯨꯔꯤ ꯀꯣꯔꯤꯗꯣꯔꯅ ꯏꯟꯗꯤꯌꯥꯒꯤ ꯑꯇꯩ ꯂꯩꯕꯥꯛꯁꯤꯡꯒ ꯁꯝꯅꯍꯟꯕꯅꯤ ꯍꯥꯏꯅ ꯐꯣꯡꯗꯣꯛꯈꯤꯕꯅꯤ꯫ ꯍꯣꯁꯇꯦꯜ ꯑꯃꯗ ꯁꯛꯈꯪꯗꯕꯁꯤꯡꯅ ꯅꯣꯡꯃꯩ ꯀꯥꯞꯄꯗ ꯃꯤꯑꯣꯏ 11 ꯁꯤꯔꯦ, 14 ꯁꯣꯛꯂꯦ꯫ ꯁꯥꯎꯊ ꯑꯐ꯭ꯔꯤꯀꯥꯗ ꯊꯣꯛꯄ ꯌꯥꯝꯅ ꯂꯥꯏꯕꯛ ꯊꯤꯕ ꯊꯧꯗꯣꯛ ꯑꯃꯗ ꯍꯣꯁꯇꯦꯜ ꯑꯃꯗ ꯁꯛꯈꯪꯗꯕꯁꯤꯡꯅ ꯅꯣꯡꯃꯩ ꯀꯥꯞꯁꯤꯜꯂꯛꯄꯗ ꯃꯤꯑꯣꯏ 11 ꯔꯣꯝ ꯁꯤꯈ꯭ꯔꯦ, ꯑꯗꯨꯒ ꯑꯇꯣꯞꯄ ꯃꯤꯑꯣꯏ 14ꯅ ꯆꯥꯎꯅ ꯑꯁꯣꯛ ꯑꯄꯟ ꯅꯪꯍꯟꯈ꯭ꯔꯦ ꯍꯥꯏꯔꯤ꯫ ꯃꯤꯁꯤ ꯃꯤꯅꯥ ꯌꯥꯎꯅ ꯊꯣꯛꯄ ꯊꯧꯗꯣꯛ ꯑꯁꯤꯒꯤ ꯃꯇꯥꯡꯗ ꯁꯥꯎꯊ ꯑꯐ꯭ꯔꯤꯀꯥꯒꯤ ꯄꯨꯂꯤꯁꯅ ꯐꯣꯡꯗꯣꯔꯛꯄꯒꯤ ꯃꯇꯨꯡ ꯏꯟꯅ, ꯑꯐꯕ ꯅꯣꯡꯃꯩ ꯃꯇꯤꯛ ꯆꯥꯅ ꯄꯥꯏꯕ ꯃꯤꯑꯣꯏ ꯈꯔꯅ ꯍꯣꯁꯇꯦꯜ ꯑꯗꯨꯗ ꯂꯣꯟꯅ ꯆꯪꯂꯛꯂꯒ ꯃꯊꯣꯡ ꯃꯔꯝ ꯈꯪꯗꯅ ꯅꯣꯡꯃꯩ ꯀꯥꯞꯁꯤꯜꯂꯝꯕꯅꯤ꯫ ꯊꯧꯗꯣꯛ ꯑꯗꯨꯗ ꯆꯍꯤ 3ꯗ ꯉꯥꯏꯔꯤꯕ ꯑꯉꯥꯡ ꯑꯃ ꯌꯥꯎꯅ ꯃꯤꯑꯣꯏ 11 ꯁꯤꯈꯤ, ꯑꯗꯨꯒ ꯑꯇꯣꯞꯄ ꯃꯤꯑꯣꯏ 14ꯅ ꯑꯁꯣꯛ ꯑꯄꯟ ꯅꯪꯈꯤ꯫ ꯀꯔꯤꯒꯤꯗꯃꯛꯇ ꯁꯛꯈꯪꯗꯕ ꯃꯤꯑꯣꯏꯁꯤꯡ ꯑꯗꯨꯅ ꯅꯣꯡꯃꯩ ꯀꯥꯞꯁꯤꯜꯂꯝꯕꯅꯣ ꯍꯥꯏꯕꯒꯤ ꯆꯞ ꯆꯥꯕ ꯃꯔꯝ ꯈꯪꯕ ꯉꯝꯗ꯭ꯔꯤ꯫ ꯑꯗꯨꯝ ꯑꯣꯏꯅꯃꯛ, ꯊꯧꯗꯣꯛ ꯑꯗꯨ ꯌꯨ ꯊꯛꯆꯜꯂꯒ ꯇꯧꯔꯝꯕ ꯑꯣꯏꯒꯅꯤ ꯍꯥꯏꯔꯤ꯫ ꯏꯖꯔꯦꯜ ꯏꯟꯗꯤꯌꯥꯗ ꯂꯥꯏꯠ ꯃꯦꯆꯤꯟ ꯒꯟ ꯅꯣꯡꯃꯩ 40,000 ꯄꯤꯔꯛꯂꯒꯅꯤ꯫ ꯏꯖꯔꯦꯜꯒꯤ ꯗꯤꯐꯦꯟꯁ ꯀꯝꯄꯦꯅꯤ ꯑꯃ ꯑꯣꯏꯔꯤꯕ ꯏꯖꯔꯦꯜ ꯋꯤꯄꯟ ꯏꯟꯗꯁꯇ꯭ꯔꯤꯅ ꯏꯟꯗꯤꯌꯥꯗ ꯑꯊꯨꯕ ꯃꯇꯝꯒꯤ ꯃꯅꯨꯡꯗ ꯂꯥꯏꯠ ꯃꯦꯆꯤꯟ ꯒꯟ, MMG ꯅꯣꯡꯃꯩ 40,000 ꯔꯣꯝ ꯄꯤꯔꯛꯂꯒꯅꯤ ꯍꯥꯏꯅ ꯑꯦꯖꯦꯟꯁꯤꯒꯤ ꯄꯥꯎꯅ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯏꯖꯔꯦꯜꯅ ꯃꯣꯗꯔꯟ ꯀꯥꯔꯕꯥꯏꯟ ꯅꯣꯡꯃꯩꯁꯤꯡ ꯄꯤꯔꯛꯅꯅꯕ ꯏꯟꯗꯤꯌꯥꯒ ꯈꯨꯌꯦꯛ ꯄꯤꯅꯈ꯭ꯔꯦ ꯍꯥꯏꯔꯤ꯫ ꯍꯥꯏꯔꯤꯕ ꯈꯨꯠꯂꯥꯏꯁꯤꯡ ꯑꯁꯤ ꯏꯟꯗꯤꯌꯥꯒꯤ ꯑꯈꯟꯅꯕ ꯂꯥꯟꯃꯤꯁꯤꯡꯅ ꯁꯤꯖꯤꯟꯅꯅꯕꯅꯤ꯫ ꯏꯖꯔꯦꯜꯅ ꯄꯤꯔꯛꯀꯗꯧꯔꯤꯕ ꯅꯣꯡꯃꯩꯁꯤꯡ ꯑꯁꯤ ꯀꯌꯥꯝ ꯌꯥꯝꯅ ꯃꯇꯝꯒ ꯆꯨꯅꯕ ꯑꯃꯗꯤ ꯑꯐꯕ ꯅꯣꯡꯃꯩꯅꯣ ꯍꯥꯏꯕꯒꯤ ꯃꯇꯥꯡꯗ ꯇꯦꯁ ꯇꯧꯕꯁꯨ ꯂꯣꯏꯈ꯭ꯔꯦ꯫ ꯂꯣꯏꯅꯅ ꯅꯣꯡꯃꯩꯁꯤꯡ ꯑꯁꯤ ꯏꯟꯗꯤꯌꯥꯅꯁꯨ ꯁꯤꯖꯤꯟꯅꯕꯒꯤ ꯑꯌꯥꯕ ꯏꯖꯔꯦꯜꯅ ꯄꯤꯔꯛꯈ꯭ꯔꯦ꯫ ꯃꯁꯤꯗ ꯅꯠꯇꯅ ꯏꯖꯔꯦꯜ ꯑꯃꯗꯤ ꯏꯟꯗꯤꯌꯥꯒꯤ ꯃꯔꯛꯇ ꯗꯤꯐꯦꯟꯁꯀꯤ ꯗꯤꯜ ꯀꯌꯥꯁꯨ ꯁꯥꯏꯟ ꯇꯧꯅꯈ꯭ꯔꯦ ꯍꯥꯏꯅ ꯔꯤꯄꯣꯔꯠ ꯑꯁꯤꯅ ꯃꯈꯥ ꯇꯥꯅ ꯐꯣꯡꯗꯣꯔꯛꯂꯤ꯫ MLA ꯈꯦꯝꯆꯥꯟꯅ ꯂꯤꯇꯥꯟꯗ ꯂꯩꯕ ꯀꯨꯀꯤꯁꯤꯡꯒꯤ ꯔꯤꯂꯤꯐ ꯀꯦꯝꯞꯇ ꯆꯠꯇꯨꯅ ꯑꯋꯥ ꯅꯨꯡꯉꯥꯏ ꯄꯨꯛꯃꯦꯟ ꯄꯥꯎꯃꯤꯟꯅꯈ꯭ꯔꯦ꯫ ꯀꯨꯀꯤ-ꯖꯣꯁꯤꯡꯒꯤ ꯔꯤꯂꯤꯐ ꯀꯦꯝꯞꯇ ꯆꯪꯗꯨꯅ ꯑꯋꯥꯠ ꯑꯄꯥ ꯌꯦꯡꯁꯤꯟꯕ ꯃꯩꯇꯩ MLAꯁꯤꯡꯒꯤ ꯃꯔꯛꯇ ꯈꯦꯝꯆꯥꯟ ꯑꯍꯥꯟꯕ ꯑꯣꯏꯔꯦ꯫ ꯆꯍꯤ 3 ꯐꯥꯔꯛꯂꯕ ꯃꯅꯤꯄꯨꯔꯒꯤ ꯏꯔꯥꯡꯅ ꯑꯍꯥꯟꯕ ꯑꯣꯏꯅ MLA ꯈꯦꯝꯆꯥꯟꯅ ꯀꯥꯝꯖꯣꯡ ꯗꯤꯁꯇ꯭ꯔꯤꯛꯀꯤ ꯃꯅꯨꯡ ꯆꯟꯕ ꯂꯤꯇꯥꯟꯗ ꯀꯨꯀꯤ-ꯖꯣꯁꯤꯡꯅ ꯂꯥꯟꯖꯦꯟꯅꯗꯨꯅ ꯂꯩꯔꯤꯕ ꯔꯤꯂꯤꯐ ꯀꯦꯝꯞꯇ ꯆꯠꯇꯨꯅ ꯑꯋꯥ ꯑꯅꯥ ꯄꯨꯛꯃꯦꯟ ꯄꯥꯎꯃꯤꯟꯅꯈ꯭ꯔꯦ꯫ ꯅꯥꯀꯜ ꯑꯅꯤꯅ ꯃꯇꯝ ꯀꯨꯏꯅ ꯃꯨꯛꯅꯗꯨꯅ ꯂꯥꯛꯈ꯭ꯔꯕ ꯃꯇꯨꯡ ꯃꯩꯇꯩ MLAꯒꯤ ꯃꯔꯛꯇꯒꯤ ꯁꯤꯡꯖꯃꯩ ACꯒꯤ MLA ꯌꯨꯝꯅꯥꯝ ꯈꯦꯝꯆꯥꯟꯅ ꯑꯍꯥꯟꯕ ꯑꯣꯏꯅ ꯉꯁꯤ ꯂꯥꯟꯖꯦꯟꯅꯔꯤꯕ ꯀꯨꯀꯤ-ꯖꯣꯁꯤꯡꯒꯤ ꯃꯤꯑꯣꯏꯁꯤꯡ ꯂꯩꯔꯤꯕ ꯂꯤꯇꯥꯟꯒꯤ ꯁꯔꯤꯈꯣꯡꯗ ꯍꯥꯡꯕ ꯔꯤꯂꯤꯐ ꯀꯦꯝꯞꯇ ꯆꯠꯇꯨꯅ ꯂꯥꯟꯖꯦꯟꯅꯔꯤꯕꯁꯤꯡꯒ ꯎꯅꯗꯨꯅ ꯃꯈꯣꯏꯒꯤ ꯑꯋꯥ ꯑꯅꯥꯒꯤ ꯄꯥꯎꯗꯝ ꯇꯥꯈꯤꯕ ꯂꯣꯏꯅꯅ ꯑꯣꯏꯔꯤꯕ ꯐꯤꯕꯝꯁꯤꯡ ꯌꯦꯡꯁꯤꯟꯈꯤꯕꯅꯤ꯫ ꯄꯨꯟꯅ ꯀꯨꯀꯤ-ꯖꯣ ꯃꯤꯑꯣꯏ 505ꯅ ꯂꯩꯕ ꯔꯤꯂꯤꯐ ꯀꯦꯝꯞ ꯑꯗꯨꯗ MLA ꯌꯨꯝꯅꯥꯝ ꯈꯦꯝꯆꯥꯟꯅ ꯂꯥꯟꯖꯦꯟꯅꯔꯤꯕꯁꯤꯡꯒ ꯋꯥꯔꯤ ꯋꯥꯇꯥꯏ ꯁꯥꯟꯅꯈꯤ꯫ ꯈꯣꯡꯆꯠ ꯑꯗꯨꯒ ꯃꯔꯤ ꯂꯩꯅꯅ MLA ꯌꯨꯝꯅꯥꯝ ꯈꯦꯝꯆꯥꯟꯅ ꯍꯥꯏ, ꯃꯨꯛꯅꯕ ꯍꯥꯏꯕꯁꯤ ꯃꯥꯂꯦꯝꯒꯤ ꯃꯐꯝ ꯀꯌꯥꯗꯁꯨ ꯊꯣꯛꯂꯤꯕꯅꯤ, ꯑꯗꯨꯕꯨ ꯑꯩꯈꯣꯏ ꯃꯁꯦꯜ ꯃꯨꯛꯅꯕꯅ ꯁ꯭ꯇꯦꯠ ꯑꯁꯤꯒꯤ ꯆꯥꯎꯈꯠ ꯊꯧꯔꯥꯡꯒꯤ ꯊꯕꯛꯇ ꯑꯀꯥꯏꯕ ꯑꯣꯏꯍꯜꯂꯒꯅꯤ꯫ ꯑꯩꯈꯣꯏꯅ ꯍꯧꯖꯤꯛ ꯁꯣꯏꯈꯤꯕꯁꯤꯡ ꯑꯁꯤꯒꯤ ꯇꯨꯡꯒꯤ ꯃꯤꯔꯣꯜꯗ ꯋꯥꯍꯧꯒꯗꯧꯔꯤꯕꯅꯤ꯫ ꯋꯥꯔꯤ ꯋꯥꯇꯥꯏ ꯁꯥꯟꯅꯕ ꯂꯣꯏꯅꯅ ꯑꯄꯦꯟ ꯄꯦꯟꯗ ꯇꯥꯛꯊꯣꯛ ꯇꯥꯁꯤꯟ ꯇꯧꯗꯨꯅ ꯊꯣꯡ ꯃꯥꯟꯅꯕ ꯆꯥꯎꯈꯠꯄ ꯃꯅꯤꯄꯨꯔ ꯑꯃ ꯑꯣꯏꯍꯜꯂꯁꯤ ꯍꯥꯏꯈꯤ꯫ ꯔꯤꯂꯤꯐ ꯀꯦꯝꯞ ꯑꯗꯨꯗ ꯂꯩꯔꯤꯕ ꯂꯥꯟꯖꯦꯟꯅꯔꯤꯕ ꯃꯤꯑꯣꯏ ꯑꯃꯅ ꯐꯣꯡꯗꯣꯛꯈꯤꯕꯗ, ꯔꯤꯂꯤꯐ ꯀꯦꯝꯞꯇ ꯂꯩꯔꯛꯄ ꯃꯇꯝ ꯀꯨꯏꯔꯦ, ꯌꯨꯝꯗ ꯍꯟꯖꯤꯜꯂꯒ ꯍꯥꯟꯅꯒꯨꯝ ꯃꯍꯧꯁꯥꯒꯤ ꯄꯨꯟꯁꯤꯗ ꯂꯥꯟꯖꯦꯟꯅꯔꯤꯕꯁꯤꯡ ꯑꯁꯨ ꯌꯨꯝꯗ ꯍꯟꯖꯤꯟꯅꯅꯕ ꯍꯣꯠꯅꯕꯤꯌꯨ ꯍꯥꯏꯈꯤ꯫ MLAꯒꯤ ꯈꯣꯡꯆꯠ ꯑꯗꯨꯗ ꯐꯨꯡꯌꯥꯔ ACꯒꯤ BJPꯒꯤ ꯃꯤꯔꯦꯞ ꯑꯣꯏꯔꯤꯕ ꯍꯣꯄꯤꯡꯁꯪ ꯁꯤꯃꯨꯔꯦ, ADC ꯎꯔꯈꯨꯜꯒꯤ ꯍꯥꯟꯅꯒꯤ ꯀꯤꯌꯔ ꯇꯦꯀꯔ ꯆꯤꯌꯔꯃꯦꯟ ꯃꯥꯔꯛ ꯂꯨꯡꯊꯤꯡ ꯑꯃꯗꯤ ꯎꯔꯈꯨꯜ ꯑꯃꯁꯨꯡ ꯐꯨꯡꯌꯥꯔꯒꯤ BJPꯒꯤ ꯂꯨꯆꯤꯡꯕ ꯀꯌꯥꯁꯨ ꯂꯣꯏꯅꯈꯤ꯫ ꯉꯝꯈꯩꯒꯤ ꯃꯇꯥꯡꯗ ꯌꯦꯠꯅꯔꯛꯄꯗꯒꯤ ꯊꯥꯏꯂꯦꯟ ꯀꯝꯕꯣꯗꯤꯌꯥꯗ ꯅꯣꯡꯊꯛꯇꯒꯤ ꯑꯦꯇꯦꯛ ꯆꯠꯊꯈ꯭ꯔꯦ꯫ ꯉꯝꯈꯩꯒꯤ ꯃꯇꯥꯡꯗ ꯎꯪꯈꯠꯅꯔꯛꯄꯗꯒꯤ ꯑꯀꯟꯕ ꯃꯑꯣꯡꯗ ꯈꯨꯠ ꯊꯣꯛꯅꯈ꯭ꯔꯕ ꯃꯇꯨꯡꯗ ꯊꯥꯏꯂꯦꯟꯅ ꯀꯝꯕꯣꯗꯤꯌꯥꯗ ꯅꯣꯡꯊꯛꯇꯒꯤ ꯑꯦꯇꯦꯛ ꯆꯠꯊꯈ꯭ꯔꯦ꯫ US president Donald ꯇ꯭ꯔꯝꯞꯅ ꯃꯔꯨꯑꯣꯏꯅ ꯊꯧꯗꯥꯡ ꯂꯧꯗꯨꯅ ꯅꯥꯀꯜ ꯑꯅꯤ ꯁꯤꯁꯐꯥꯌꯔ ꯇꯧꯈ꯭ꯔꯕꯁꯨ ꯃꯈꯥ ꯇꯥꯅ ꯈꯨꯠ ꯊꯣꯛꯅꯕ ꯂꯦꯞꯇ꯭ꯔꯤ꯫ ꯊꯥꯏꯂꯦꯟꯒꯤ ꯃꯥꯏꯀꯩꯗꯒꯤ ꯂꯥꯟꯃꯤ ꯑꯃ ꯁꯤꯈꯤꯕ ꯂꯣꯏꯅꯅ ꯑꯇꯣꯞꯄ ꯃꯤꯑꯣꯏ ꯅꯤꯄꯥꯟ ꯑꯁꯣꯛ ꯑꯄꯟ ꯅꯪꯈ꯭ꯔꯕ ꯃꯇꯨꯡꯗ ꯐꯥꯏꯇꯔ ꯄ꯭ꯂꯦꯟꯁꯤꯡ ꯁꯤꯖꯤꯟꯅꯗꯨꯅ ꯀꯝꯕꯣꯗꯤꯌꯥꯟ ꯃꯤꯂꯤꯇꯔꯤꯒꯤ ꯃꯔꯨꯑꯣꯏꯕ ꯃꯐꯝꯁꯤꯡꯗ ꯅꯣꯡꯊꯛꯇꯒꯤ ꯑꯦꯇꯦꯛ ꯆꯠꯊꯈꯤꯕꯅꯤ꯫ ꯊꯥꯏ ꯑꯥꯔꯃꯤꯒꯤ ꯁ꯭ꯄꯣꯛꯁꯄꯔꯁꯟ ꯑꯃꯅ ꯐꯣꯡꯗꯣꯛꯈꯤꯕꯗ, ꯂꯣꯀꯦꯜꯒꯤ ꯃꯇꯝꯗ ꯉꯁꯤ ꯑꯌꯨꯛ ꯄꯨꯡ 5 ꯔꯣꯝ ꯇꯥꯕꯗ ꯅꯥꯀꯜ ꯑꯅꯤ ꯑꯀꯟꯕ ꯃꯑꯣꯡꯗ ꯈꯨꯠ ꯊꯣꯛꯅꯕ ꯍꯧꯔꯛꯈꯤ꯫ ꯀꯝꯕꯣꯗꯤꯌꯥꯅ ꯉꯝꯈꯩꯗ ꯂꯥꯟꯃꯤ ꯀꯌꯥ ꯊꯥꯖꯤꯜꯂꯛꯄꯒ ꯂꯣꯏꯅꯅ ꯑꯐꯕ ꯃꯈꯜꯒꯤ ꯈꯨꯠꯂꯥꯏ ꯁꯤꯖꯤꯟꯅꯔꯛꯄꯗꯒꯤ ꯅꯥꯀꯜ ꯑꯅꯤ ꯅꯧꯅ ꯈꯨꯠ ꯊꯣꯛꯅꯔꯛꯈꯤꯕꯅꯤ ꯍꯥꯏꯅ ꯊꯥꯏꯂꯦꯟꯒꯤ ꯑꯦꯌꯔ ꯐꯣꯔꯁꯅ ꯃꯔꯥꯜ ꯁꯤꯔꯤ꯫ ꯔꯨꯁꯤꯌꯥꯒ ꯂꯥꯟ ꯁꯣꯛꯅꯕ ꯉꯝꯅꯅꯕ ꯌꯨꯀ꯭ꯔꯦꯟꯒꯤ ꯅꯨꯄꯤ 70,000 ꯑꯥꯔꯃꯤꯗ ꯖꯣꯏꯟ ꯇꯧꯈ꯭ꯔꯦ꯫ ꯌꯨꯀ꯭ꯔꯦꯟ ꯑꯃꯗꯤ ꯔꯁꯤꯌꯥ ꯂꯩꯕꯥꯛ ꯑꯅꯤꯒꯤ ꯃꯔꯛꯇ ꯆꯍꯤ 3 ꯍꯦꯟꯅ ꯁꯣꯛꯅꯗꯨꯅ ꯂꯥꯛꯈꯤꯕ ꯂꯥꯟ ꯑꯁꯤꯗ ꯔꯨꯁꯤꯌꯥꯒ ꯂꯥꯟ ꯁꯣꯛꯅꯕ ꯉꯝꯅꯕꯒꯤ ꯌꯨꯀ꯭ꯔꯦꯟꯒꯤ ꯅꯨꯄꯤ 70,000 ꯑꯥꯔꯃꯤꯗ ꯖꯣꯏꯟ ꯇꯧꯈ꯭ꯔꯦ ꯍꯥꯏꯅ ꯐꯣꯡꯗꯣꯔꯛꯂꯤ꯫ ꯔꯤꯄꯣꯔꯠ ꯑꯁꯤꯒꯤ ꯃꯇꯨꯡ ꯏꯟꯅ, ꯍꯧꯖꯤꯛ ꯍꯧꯖꯤꯛ ꯔꯁꯤꯌꯥꯒ ꯁꯣꯛꯅꯔꯤꯕ ꯂꯥꯟ ꯑꯁꯤꯗ ꯐ꯭ꯔꯟꯠ ꯂꯥꯏꯟꯗ ꯌꯨꯀ꯭ꯔꯦꯟꯒꯤ ꯅꯨꯄꯤ ꯂꯥꯟꯃꯤ 5,500 ꯔꯣꯝꯁꯨ ꯗꯤꯄ꯭ꯂꯣꯏ ꯇꯧꯗꯨꯅ ꯊꯝꯂꯤ꯫ ꯌꯨꯀ꯭ꯔꯦꯟꯒꯤ ꯅꯨꯄꯤ ꯂꯥꯟꯃꯤꯁꯤꯡꯅ ꯍꯧꯖꯤꯛ ꯍꯧꯖꯤꯛꯀ ꯃꯇꯝꯒ ꯆꯨꯅꯔꯕ ꯂꯥꯟꯒꯤ ꯈꯨꯠꯂꯥꯏ ꯀꯌꯥ ꯁꯤꯖꯤꯟꯅꯗꯨꯅ ꯔꯁꯤꯌꯥꯗ ꯂꯥꯟꯗꯥꯕꯒꯤ ꯊꯕꯛ ꯌꯥꯝꯅ ꯀꯟꯅ ꯑꯗꯨꯃꯛ ꯆꯠꯊꯔꯤ꯫ ꯔꯤꯄꯣꯔꯠ ꯑꯁꯤꯒꯤ ꯃꯇꯨꯡ ꯏꯟꯅ, ꯆꯍꯤ 3 ꯍꯦꯟꯅ ꯁꯣꯛꯅꯗꯨꯅ ꯂꯥꯛꯈꯤꯕ ꯂꯥꯟ ꯑꯁꯤꯗ ꯆꯥꯎꯔꯥꯛꯅ ꯉꯁꯤ ꯐꯥꯎꯕꯒꯤ ꯃꯅꯨꯡꯗ ꯌꯨꯀ꯭ꯔꯦꯟꯒꯤ ꯑꯣꯏꯅ ꯄꯨꯟꯅ ꯂꯥꯟꯃꯤ 45,000 ꯔꯣꯝ ꯍꯦꯟꯅ ꯁꯤꯈ꯭ꯔꯦ, ꯂꯣꯏꯅꯅ ꯂꯥꯟꯃꯤ 390,000 ꯔꯣꯝꯅ ꯆꯥꯎꯅ ꯑꯁꯣꯛ ꯑꯄꯟ ꯅꯪꯈ꯭ꯔꯦ ꯍꯥꯏꯅ ꯌꯨꯀ꯭ꯔꯦꯟꯒꯤ ꯄ꯭ꯔꯁꯤꯗꯦꯟꯠ ꯚ꯭ꯂꯦꯗꯤꯃꯤꯔ ꯖꯦꯂꯦꯟꯁꯀꯤꯅ ꯐꯣꯡꯗꯣꯔꯛꯈ꯭ꯔꯦ꯫